ꯇꯣꯅꯨ ꯀꯞꯄꯒ, "ꯏꯄꯨ, ꯇꯥꯏꯕꯪ ꯃꯤꯑꯣꯏꯕ ꯑꯩꯈꯣꯏ ꯑꯁꯤ ꯑꯣꯏꯔꯛꯅꯕ ꯋꯥꯔꯤ ꯑꯁꯤ ꯇꯥꯖꯔꯨꯔꯒ ꯅꯁꯨꯗꯤ ꯄꯥꯏ ꯃꯈꯩꯅ ꯑꯣꯟꯊꯣꯛꯅ ꯅꯨꯡꯁꯤꯈ꯭ꯔꯦꯗ꯫ ꯉꯁꯤ ꯀꯣꯔꯧꯅꯣꯡꯗꯒꯤ ꯑꯩꯕꯨ ꯄꯣꯛꯄ ꯄꯟꯊꯧꯁꯦ ꯇꯥꯏꯕꯪ ꯁꯦꯝꯕ ꯃꯄꯨꯃꯛꯅꯤ ꯍꯥꯏꯅ ꯅꯤꯡꯖꯔꯒꯦ꯫ ꯄꯟꯊꯧꯅ ꯊꯥꯕꯨꯝ ꯑꯅꯤ ꯄꯨꯔꯕ ꯃꯇꯨꯡꯗꯒꯤꯗꯤ ꯀꯔꯝ ꯇꯧꯈ꯭ꯔꯕ? ꯋꯥꯔꯤ ꯃꯈꯥ ꯇꯥꯕꯤꯌꯨ ꯏꯄꯨ꯫" ꯍꯅꯨꯕ ꯑꯗꯨꯅ, "ꯉꯁꯥꯏꯒꯤ ꯄꯟꯊꯧ ꯃꯄꯥꯅ ꯊꯥꯕꯨꯝ ꯑꯅꯤ ꯄꯨꯔꯕ ꯃꯇꯨꯡꯗ ꯄꯂꯦꯝ ꯏꯃꯥꯗ, 'ꯍꯦ ꯈꯥꯡꯂꯦꯟ ꯏꯔꯨꯝꯕꯤꯌꯣ, ꯅꯍꯥꯛꯅ ꯇꯥꯏꯕꯪ ꯄꯥꯟꯕꯒꯤ ꯃꯄꯨꯒꯤ ꯅꯆꯥ ꯑꯁꯤ ꯅꯪꯅ ꯂꯣꯏꯗꯥ ꯊꯥꯕꯨꯝ 10ꯕꯨ ꯂꯝꯅꯥꯎꯋꯣ' ꯍꯥꯏꯅ ꯁꯤꯟꯅꯔꯦ꯫ ꯑꯗꯨ ꯅꯣꯡꯗꯒꯤ ꯄꯂꯦꯝ ꯏꯃꯥꯕꯨ ꯊꯥꯡꯂꯦꯟ ꯏꯔꯨꯝꯕꯤ ꯍꯥꯏꯅ ꯀꯧꯏꯗꯣ꯫" ꯇꯣꯅꯨꯅ, "ꯑꯍꯥ, ꯄꯂꯦꯝ ꯏꯃꯥ ꯏꯔꯨꯝꯕꯤꯅ ꯃꯆꯥ ꯑꯩꯈꯣꯏ ꯑꯁꯦ ꯃꯇꯧ ꯑꯁꯨꯝ ꯇꯧꯅ ꯌꯥꯝꯅ ꯋꯥꯅ ꯇꯥꯏꯕꯪ ꯐꯥꯎꯍꯟꯕꯤꯔꯛꯄ ꯑꯣꯏꯔꯦꯀꯣ꯫ ꯏꯄꯨ, ꯈꯜꯂꯨꯕꯗ ꯊꯃꯣꯏ ꯑꯁꯦ ꯄꯨꯕ ꯌꯥꯗ꯭ꯔꯦ꯫" ꯍꯅꯨꯕ ꯑꯗꯨꯅ, "ꯃꯥꯅꯤ, ꯃꯥꯅꯤ, ꯏꯁꯨ ꯏꯕꯨꯡꯉꯣ, ꯋꯥꯔꯝ ꯑꯁꯤꯅꯅꯦ, ꯃꯥꯂꯦꯝ ꯇꯥꯏꯕꯪ ꯄꯥꯟꯕꯗ ꯂꯩꯔꯤꯕ ꯑꯩꯈꯣꯏ ꯑꯁꯦ ꯑꯃꯒ ꯑꯃꯒ ꯌꯥꯝꯅ ꯅꯨꯡꯁꯤꯅ ꯂꯩꯃꯤꯟꯅꯒꯗꯧꯕꯅꯤꯀꯣ꯫ ꯋꯥꯔꯤ ꯃꯈꯥ ꯇꯥꯔꯒꯦ, ꯇꯥꯔꯣꯀꯣ꯫ ꯄꯟꯊꯧꯅ ꯂꯣꯏꯗꯥꯝ ꯊꯥꯕꯨꯝ ꯑꯅꯤ ꯆꯪꯅ ꯁꯅꯥꯏ ꯑꯗꯨ ꯄꯨꯔꯒ ꯃꯍꯤꯔꯦꯜ ꯑꯗꯨꯕꯨ ꯄꯂꯦꯝ ꯏꯃꯥꯒꯤ ꯈꯣꯏꯖꯤ ꯐꯤꯅꯨꯡꯍꯨꯡꯗ ꯍꯩꯔꯥꯡ ꯃꯃꯤ ꯇꯝ ꯇꯥꯎꯖꯤꯡ ꯃꯔꯨ ꯇꯝꯈꯤꯕꯕꯨ ꯑꯉꯥꯡ ꯃꯤꯔꯣꯜꯒꯩ ꯍꯥꯏꯅ ꯀꯧꯏꯗꯣ꯫" ꯇꯣꯅꯨ, "ꯏꯄꯨ, ꯑꯗꯨꯗꯤ ꯃꯇꯧ ꯀꯔꯝꯅ ꯈꯪꯒꯅꯤ?" ꯍꯅꯨꯕ ꯑꯗꯨꯅ, "ꯏꯄꯨ ꯍꯥꯏꯒꯦ ꯇꯥꯎ, ꯀꯔꯤꯒꯨꯝꯕ ꯃꯤꯔꯣꯜꯈ꯭ꯔꯕꯗꯤꯅꯦ, ꯈꯣꯏꯗꯧꯒꯤ ꯃꯈꯥꯗ ꯈꯨꯗꯣꯜ 2.5ꯗꯪ ꯍꯥꯏꯊꯔꯒ ꯈꯨꯠꯅ ꯐꯠ ꯂꯥꯝꯕꯗ ꯑꯅꯧꯕ ꯃꯤꯍꯨꯜ ꯑꯃ ꯐꯪꯒꯅꯤꯀꯣ꯫ ꯃꯗꯨꯕꯨ ꯈꯣꯏꯖꯤꯈꯥꯒꯤ ꯃꯤꯍꯨꯟ ꯇꯝꯕ ꯀꯧꯏ꯫ ꯇꯣꯅꯨ, ꯏꯄꯨ, ꯀꯔꯤꯒꯨꯝꯕ ꯃꯤꯔꯣꯜꯗ꯭ꯔꯕꯗꯤ ꯃꯤꯍꯨꯜ ꯑꯁꯤ ꯐꯪꯒꯗ꯭ꯔꯥ ꯐꯪꯉꯣꯏꯗ꯭ꯔꯥ? ꯍꯅꯨꯕ ꯑꯗꯨꯅ, ꯏꯁꯨꯅ ꯍꯪꯕ ꯋꯥꯍꯪ ꯑꯗꯨ ꯌꯥꯝꯅ ꯐꯖꯈ꯭ꯔꯕ, ꯆꯨꯝꯈ꯭ꯔꯕ ꯋꯥꯍꯪꯅꯤ꯫ ꯁꯦ, ꯁꯦ, ꯏꯄꯨ ꯍꯥꯏꯒꯦ, ꯃꯨꯟꯅ ꯇꯥꯎꯀꯣ꯫ ꯃꯗꯨꯗ ꯍꯨꯟꯈ꯭ꯔꯕ ꯃꯤꯍꯨꯜ ꯑꯗꯣ ꯑꯅꯧꯕ ꯃꯤꯍꯨꯜꯅꯤ꯫ ꯃꯤꯔꯣꯟꯗ꯭ꯔꯕꯗꯤ ꯃꯤꯍꯨꯜ ꯑꯗꯨ ꯈꯛ ꯍꯨꯜꯂꯣꯏꯀꯣ꯫ ꯃꯤꯍꯨꯜ ꯑꯗꯨ ꯀꯥꯏꯗꯒꯤ ꯃꯇꯧ ꯀꯔꯝ ꯇꯧꯅ ꯂꯥꯛꯄꯅꯣ ꯍꯥꯏꯕꯗꯤ ꯏꯄꯨ ꯀꯣꯟꯅ ꯍꯥꯏꯒꯦꯀꯣ꯫ ꯇꯣꯅꯨꯗꯨ ꯀꯤꯅ ꯍꯪꯉꯛꯏ, "ꯋꯥ ꯑꯃꯇꯪꯒ ꯏꯄꯨ꯫ ꯏꯄꯨꯗꯤ ꯌꯨꯝ ꯀꯦꯒꯦ ꯃꯣꯏꯔꯥꯡ ꯂꯩꯕꯥꯛꯀꯤ ꯀꯣꯅꯨꯡꯒꯤ ꯑꯃꯥꯏꯕ ꯂꯣꯏꯁꯪꯒꯤ ꯐꯨꯕ꯭ꯂꯥꯒꯤ ꯃꯥꯏꯕ ꯄꯨꯔꯦꯜ ꯍꯥꯏꯅ ꯐꯥꯎꯔꯤꯕꯅꯤꯗꯣ꯫ ꯑꯉꯥꯡ ꯎꯅꯔꯝꯗꯥꯏꯗ ꯏꯄꯨ ꯂꯥꯛꯑꯕꯗꯤ ꯑꯉꯥꯡ ꯍꯦꯛꯇ ꯇꯥꯏ ꯍꯥꯏ꯫ ꯑꯗꯨꯅ ꯃꯈꯨꯠ ꯅꯣꯏꯔꯒ ꯑꯩꯉꯣꯟꯗ ꯇꯥꯛꯄꯤꯔꯣ꯫" ꯍꯅꯨꯕ ꯑꯗꯨꯅ, "ꯍꯥꯏ, ꯑꯉꯥꯎꯕ, ꯊꯤꯗ, ꯃꯁꯤꯗꯤ ꯃꯐꯝ ꯃꯇꯝ ꯌꯦꯡꯗꯅ ꯋꯥ ꯍꯪꯕ ꯁꯥꯔꯗꯅ꯫ ꯁꯦ, ꯁꯦ, ꯍꯤ ꯀꯥꯝꯃꯨ, ꯑꯩ ꯁꯅꯥ ꯀꯣꯅꯨꯡꯗ ꯆꯪꯉꯨꯒꯦꯀꯣ꯫ ꯅꯪ ꯑꯩ ꯂꯥꯛꯇ꯭ꯔꯤꯐꯥꯎ ꯂꯩꯔꯝꯃꯨꯀꯣ꯫" ꯂꯣꯛꯇꯥꯛ ꯄꯥꯠ ꯃꯌꯥꯏꯗꯁꯨ ꯃꯤ ꯃꯌꯥꯝ ꯂꯥꯡꯗꯨꯅ ꯂꯩ꯫ ꯈꯔ ꯑꯃꯅ ꯃꯥꯅ ꯃꯥꯅ ꯍꯩꯖꯕꯤ ꯏꯁꯩ ꯁꯛꯏ, ꯈꯔ ꯑꯃꯅ ꯉꯥ ꯐꯥꯏ, ꯍꯩꯀꯜ ꯀꯥꯝꯕꯣꯡ ꯍꯦꯛꯇꯨꯅ ꯄꯨꯃꯤꯜ ꯅꯤꯜꯂꯤ꯫ ꯇꯣꯅꯨ ꯃꯊꯟꯇ, "ꯍꯦ, ꯂꯣꯛꯇꯥꯛ ꯂꯥꯏꯔꯦꯝꯕꯤ ꯏꯃꯥ ꯏꯕꯦꯝꯃ, ꯅꯍꯥꯛ ꯑꯁꯤ ꯑꯣꯟꯊꯣꯛꯅ ꯅꯨꯡꯁꯤꯈ꯭ꯔꯦꯗꯀꯣ꯫ ꯅꯪꯒꯤ ꯁꯅꯥ ꯇꯦꯡꯀꯣꯠ ꯏꯔꯣꯜ ꯅꯨꯡꯁꯤꯗ ꯅꯆꯥ ꯅꯁꯨ ꯃꯌꯥꯝꯅ ꯑꯍꯤꯡ ꯅꯨꯡꯊꯤꯜ ꯅꯥꯏꯗ ꯃꯥꯒꯤ ꯃꯥꯒꯤ ꯊꯋꯥꯏ ꯍꯤꯡꯅꯕ ꯍꯣꯠꯅꯖꯕ, ꯅꯣꯡꯃꯇꯁꯨ ꯑꯁꯥꯎ ꯄꯔꯩꯅꯗꯨꯅ ꯅꯄꯥꯔꯤ ꯅꯃꯣꯝꯁꯤꯡꯕꯨ ꯈꯥꯡꯗꯨꯊꯛꯇ ꯄꯨꯟꯁꯤ ꯄꯤꯈꯝꯅꯍꯟꯈꯤꯕꯁꯨ ꯌꯥꯎꯗꯦꯗꯣ꯫ ꯄꯂꯦꯝ ꯅꯪꯕꯨ ꯄꯨꯛꯐꯕꯤ, ꯑꯍꯣꯏ ꯅꯗꯨꯝ ꯅꯄꯥꯔꯤ ꯅꯃꯣꯝꯁꯤꯡꯒꯤ ꯌꯥꯏꯐ ꯊꯧꯖꯦꯜ ꯂꯜ ꯀꯨꯕꯤꯗꯣ꯫" ꯀꯞꯅꯤꯡ ꯀꯞꯅꯤꯡ ꯇꯧꯅ ꯑꯃꯨꯛ ꯍꯥꯏꯔꯛꯏ꯫ "ꯂꯥꯏꯔ ꯑꯗꯣꯜ ꯇꯥꯔꯕꯤ ꯄꯂꯦꯝ ꯑꯣꯏꯕꯤ ꯀꯌꯥꯅ ꯂꯦꯝꯂꯩ ꯉꯥꯕꯨ ꯐꯥꯗꯨꯅ ꯃꯄꯥꯔꯤ ꯃꯃꯣꯝ ꯀꯌꯥꯕꯨ ꯆꯥꯎꯅꯕ ꯌꯣꯛꯂꯤꯗꯣ꯫ ꯍꯥꯗ ꯄꯂꯦꯝ ꯅꯨꯡꯁꯤꯕꯤ, ꯀꯧꯇꯥꯒꯤ ꯅꯨꯡꯁꯤꯠ ꯅꯥꯃꯤꯕ ꯂꯤꯔꯤ ꯂꯤꯔꯤ ꯍꯨꯝꯂꯛꯄꯗ ꯊꯔꯣ ꯊꯝꯕꯥꯜ ꯍꯩꯅꯝ ꯂꯩꯅꯝꯅ ꯀꯌꯥꯗ ꯄꯨꯛꯅꯤꯡ ꯍꯨꯅ ꯅꯨꯡꯁꯤꯔꯤꯕ꯫ ꯃꯥꯂꯪꯕ ꯃꯥꯒꯤ ꯈꯣꯡꯂꯩ ꯇꯨꯡ ꯏꯟꯅ ꯍꯧꯅꯥ ꯁꯪꯕꯥꯟꯅꯔꯕ ꯀꯥꯝꯕꯣꯡ ꯃꯅꯥꯁꯤꯡꯅ ꯂꯩꯅ ꯂꯩꯅ ꯖꯒꯣꯏ ꯈꯨꯊꯦꯛ ꯇꯝ, ꯀꯌꯥꯒꯤ ꯃꯇꯤꯛ ꯐꯖꯔꯤꯕ꯫ ꯌꯦꯡꯈꯤ ꯌꯦꯡꯈꯤ ꯃꯥꯏꯀꯩꯗ ꯑꯋꯥꯠꯄ ꯂꯩꯇꯦꯗꯀꯣ, ꯂꯣꯛꯇꯥꯛ ꯂꯥꯏꯔꯦꯝꯕꯤ ꯏꯃꯥ꯫" ꯑꯔꯥꯞꯄꯗ ꯊꯦꯝꯕꯨꯡ ꯍꯤ ꯍꯣꯟꯗꯨꯅ ꯈꯨꯂꯪ ꯏꯁꯩ ꯁꯛꯇꯨꯅ ꯂꯥꯛꯏ꯫ "ꯍꯥꯏꯁ, ꯀꯅꯥꯅꯣ ꯑꯔꯥꯞꯄꯗ ꯈꯨꯂꯪ ꯏꯁꯩ ꯁꯛꯇꯨꯅ ꯂꯥꯛꯏꯕ ꯑꯁꯤꯕꯣ? ꯍꯥꯏ, ꯃꯁꯤ ꯏꯇꯥꯎ ꯊꯦꯝꯕꯨꯡ ꯑꯣꯏꯔꯝꯕ ꯇꯥꯏ꯫ ꯃꯅꯥꯗ ꯃꯈꯨꯠ ꯈꯜꯂꯒ ꯊꯥꯡꯒꯠꯇꯨꯅ ꯇꯥꯏ꯫ ꯃꯥꯅꯤ, ꯃꯥꯅꯤ, ꯁꯣꯏꯗ꯭ꯔꯦ, ꯁꯣꯏꯗ꯭ꯔꯦ꯫ ꯐꯔꯦꯗ, ꯏꯇꯥꯎ ꯊꯦꯝꯕꯨꯡꯒ ꯄꯥꯔꯒ ꯃꯣꯏꯔꯥꯡꯒꯤ ꯂꯩꯁꯥꯕꯤ ꯀꯣꯏꯈꯥꯏꯒꯦꯗꯣ꯫" ꯍꯔꯥꯎꯅ ꯖꯒꯣꯏ ꯁꯥꯏ꯫ ꯇꯣꯅꯨ ꯑꯃꯁꯨꯡ ꯊꯦꯝꯕꯨꯡ ꯑꯅꯤ ꯑꯁꯤ ꯐꯥꯒꯤ ꯇꯧꯒꯟꯕ, ꯌꯦꯡꯕꯗ ꯀꯣꯛ ꯕꯦꯔꯥ ꯂꯩꯕ ꯃꯥꯟꯕ ꯃꯤꯅꯤ꯫ ꯊꯦꯝꯕꯨꯡ ꯈꯨꯂꯪ ꯏꯁꯩ ꯁꯛꯇꯨꯅ ꯂꯥꯛꯏ꯫ "ꯍꯥꯏ ꯕꯦꯝꯃ, ꯃꯤꯒꯤ ꯃꯆꯥꯗꯤ ꯅꯨꯡꯁꯤꯕꯤ, ꯄꯂꯦꯝ ꯄꯟꯊꯧ ꯑꯅꯤꯒꯤ ꯅꯥꯏꯇꯣꯝ ꯊꯣꯛꯄꯤ ꯊꯥꯖꯧꯋꯣ꯫" ꯊꯦꯝꯕꯨꯡ ꯈꯨꯂꯪ ꯏꯁꯩ ꯁꯛꯇꯨꯅ ꯂꯥꯛꯄꯗꯨ ꯇꯣꯅꯨ ꯍꯔꯥꯎꯅ, "ꯑꯣ, ꯏꯇꯥꯎ ꯊꯦꯝꯕꯨꯡ!" ꯊꯦꯝꯕꯨꯡꯅ, "ꯑꯦ, ꯏꯇꯥꯎ ꯇꯣꯅꯨ!" ꯅꯨꯄꯤ ꯈꯣꯟꯖꯦꯜꯗ ꯑꯃꯨꯛ ꯍꯥꯏꯔꯛꯏ꯫ "ꯍꯩꯃꯥ, ꯀꯗꯣꯝꯗ ꯌꯥꯝ ꯊꯥꯖꯗꯅ?" ꯇꯣꯅꯨꯁꯨ ꯍꯥꯏꯔꯛꯏ꯫ "ꯏꯇꯥꯎ ꯏꯕꯨꯡꯉꯣ, ꯍꯟꯗꯛ ꯏꯌꯨꯝ ꯀꯦꯒꯦ ꯃꯣꯏꯔꯥꯡ ꯂꯩꯕꯥꯛꯇ ꯃꯩꯇꯩ ꯅꯤꯡꯊꯧ ꯄꯨꯟꯁꯤꯕ," ꯅꯨꯄꯤ ꯈꯣꯟꯖꯦꯜꯗꯧꯅ ꯑꯃꯨꯛ ꯂꯛꯅꯔꯛꯏ꯫ "ꯅꯤꯡꯊꯧ ꯄꯨꯟꯁꯤꯕ ꯌꯥꯡꯗꯧ ꯈꯣꯡꯗꯣꯏ ꯏꯍꯨꯜ ꯇꯝꯕꯤꯔꯛꯀꯅꯤ ꯇꯥꯕꯗ ꯏꯌꯨꯝ ꯀꯦꯒꯦ ꯃꯣꯏꯔꯥꯡꯁꯦ ꯍꯔꯥꯎꯕꯅ ꯃꯊꯨꯝ ꯃꯔꯥꯡ ꯍꯧꯔꯦ ꯍꯥꯏꯅ ꯇꯥꯖꯩꯌꯦ꯫ ꯑꯗꯨꯗꯅꯦ, ꯅꯇꯥꯎ ꯑꯩꯁꯨ ꯊꯥꯡꯒ ꯂꯩꯀꯥꯏ ꯀꯣꯏꯗꯨꯅꯅꯦ, ꯃꯣꯏꯔꯥꯡ ꯀꯨꯝꯍꯩ ꯌꯦꯡꯒꯦ ꯍꯥꯏꯗꯨꯅ ꯂꯥꯛꯆꯔꯤꯕꯅꯦ꯫" ꯊꯦꯝꯕꯨꯡꯅ, "ꯍꯥ ꯍꯥ, ꯅꯨꯡꯁꯤꯗ ꯏꯇꯥꯎ ꯏꯕꯨꯡꯉꯣ꯫ ꯑꯗꯨꯗꯤ ꯏꯇꯥꯎ, ꯑꯩꯒꯤ ꯍꯤ ꯑꯁꯤꯗ ꯀꯥꯈꯠꯄꯤꯔꯣ꯫ ꯃꯣꯏꯔꯥꯡ ꯆꯅꯨꯔꯥꯁꯤꯡꯒꯤ ꯃꯔꯛꯇ ꯍꯔꯥꯎ ꯃꯊꯣꯏ ꯀꯥꯃꯤꯟꯅꯔꯨꯔꯁꯤꯗꯣ꯫" ꯑꯅꯤꯗꯨ ꯍꯤ ꯊꯧꯗꯨꯅ ꯆꯠꯈꯤ꯫ ꯁꯣꯝꯗ ꯂꯣꯛꯇꯥꯛ ꯃꯅꯨꯡꯗ ꯂꯩꯁꯥꯕꯤ ꯑꯅꯤ ꯑꯍꯨꯝ ꯄꯨꯟꯅ ꯏꯁꯩ ꯁꯛꯏ꯫ "ꯀꯣꯔꯧ ꯃꯥꯅꯕꯨ ꯃꯝꯗ꯭ꯔꯤꯉꯩꯗ ꯂꯦꯝꯂꯩ ꯉꯥꯌꯥꯝꯕꯨ ꯐꯥꯍꯧꯁꯤ꯫ ꯂꯦꯝꯂꯩ ꯉꯥꯕꯨ ꯐꯥꯔꯒ ꯍꯣ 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 ꯇꯔꯥ ꯆꯥꯛꯄꯨ ꯆꯥꯅꯁꯤ, ꯍꯣ ꯇꯔꯥ ꯆꯥꯛꯄꯨ ꯆꯥꯅꯁꯤ꯫ ꯇꯨꯡꯒꯣꯜ ꯊꯟꯕꯕꯨ ꯇꯥꯅꯁꯤ꯫" ꯇꯣꯅꯨꯒ ꯊꯦꯝꯕꯨꯡꯒꯁꯨ ꯐꯥꯒꯤ ꯇꯧꯅ ꯏꯁꯩ ꯁꯛꯆꯜꯂꯤ꯫ ꯍꯣ ꯃꯣꯏꯔꯥꯡ ꯆꯅꯨꯔꯥ ꯁꯛꯍꯦꯟꯕꯤ ꯏꯁꯥꯎ, ꯅꯈꯣꯏꯅ ꯂꯦꯝꯂꯩ ꯐꯥꯕꯗꯣ ꯑꯩꯈꯣꯏꯁꯨ ꯈꯔ ꯌꯥꯎꯖꯒꯦ, ꯑꯩꯈꯣꯏꯁꯨ ꯈꯔ ꯌꯥꯎꯖꯒꯦ꯫ ꯇꯔꯥ ꯆꯥꯛꯄꯨ ꯆꯥꯕꯗꯣ ꯑꯩꯈꯣꯏꯁꯨ ꯈꯔ ꯌꯥꯎꯖꯒꯦ꯫" ꯂꯩꯁꯥꯕꯤꯁꯤꯡ ꯑꯗꯨꯅ ꯅꯣꯛꯑꯒ ꯍꯥꯏꯔꯛꯏ, "ꯐꯔꯦ, ꯐꯔꯦ, ꯑꯗꯨ ꯑꯣꯏꯔꯕꯗꯤ ꯏꯕꯨꯡꯈꯣꯏꯅ ꯁꯤꯡ ꯍꯥꯏꯖꯤꯜꯂꯛꯄ, ꯑꯩꯈꯣꯏꯅ ꯆꯥꯛ ꯊꯣꯡꯕ꯫" ꯃꯌꯥꯝꯗꯨ ꯄꯨꯟꯅ ꯅꯣꯛꯏ꯫ ꯇꯣꯅꯨ ꯅꯨꯄꯤ ꯃꯈꯣꯟꯗ ꯃꯀꯣꯛꯇ ꯐꯤ ꯑꯃ ꯀꯨꯞꯁꯤꯜꯂꯒ ꯍꯥꯏꯔꯛꯏ, "ꯍꯣ ꯏꯕꯦꯝꯃꯈꯣꯏ, ꯅꯈꯣꯏꯅꯕꯨꯅꯦ ꯅꯈꯣꯏꯒꯤ ꯅꯔꯛꯇ ꯆꯥꯛ ꯆꯥꯕ ꯌꯥꯎꯍꯟꯕꯤꯒꯦ ꯍꯥꯏꯔꯕꯗꯤ ꯆꯥꯛꯁꯨ ꯑꯩꯈꯣꯏ ꯊꯣꯡꯖꯒꯦ, ꯌꯦꯟꯁꯥꯡꯁꯨ ꯑꯩꯈꯣꯏ ꯁꯦꯝꯖꯒꯦꯗꯣ ꯅꯠꯇ꯭ꯔꯣ ꯏꯇꯥꯎ?" ꯂꯩꯁꯥꯕꯤ ꯑꯃꯅ, "ꯍꯩꯃꯥ, ꯐꯨꯕꯂꯥꯒꯤ ꯇꯥꯗ ꯇꯣꯅꯨꯁꯤꯗꯤ ꯐꯥꯒꯤꯒ ꯌꯥꯝꯅ ꯍꯩꯀꯣ꯫ ꯏꯅꯝꯃꯒꯁꯦ ꯌꯥꯝ ꯅꯨꯡꯉꯥꯏꯅ ꯊꯝꯕꯤꯔꯝꯒꯗꯧꯕ ꯃꯥꯜꯂꯤꯀꯣ꯫" ꯊꯦꯝꯕꯨꯡ, "ꯍꯣ ꯏꯕꯦꯝꯃ, ꯑꯩꯈꯣꯏꯁꯦ ꯄꯥꯈꯪꯅꯤ ꯄꯥꯈꯪ, ꯀꯔꯤꯅꯣꯅꯦꯍꯦ?" ꯂꯩꯁꯥꯕꯤꯁꯤꯡ ꯑꯗꯨꯅ, "ꯑꯣ, ꯃꯣꯏꯔꯥꯡꯒꯤ ꯇꯥꯗ ꯊꯦꯝꯕꯨꯡꯕꯨꯗꯤ ꯈꯪꯖꯔꯕꯗꯣ꯫" ꯇꯣꯅꯨꯅ, "ꯑꯣ ꯏꯕꯦꯝꯃ, ꯑꯩꯁꯨ ꯄꯥꯈꯪꯅꯤ ꯄꯥꯈꯪ꯫ ꯏꯕꯦꯝꯃꯍꯣꯏꯒꯤ ꯅꯔꯛꯇꯒꯤ ꯈꯣꯏꯗꯥꯕ ꯑꯃꯇꯪ ꯈꯟꯖꯔꯒ ꯊꯃꯣꯏꯒꯤ ꯊꯨꯞꯂꯕ ꯀꯥꯆꯤꯟꯗ ꯊꯝꯖꯔꯒ ꯅꯨꯡꯁꯤ ꯂꯥꯏꯖ ꯏꯔꯤꯛ ꯈꯤꯛꯇꯨꯅ ꯆꯦꯛꯂꯥꯒꯨꯝ ꯄꯣꯝꯕꯤꯒꯨꯝ ꯈꯟꯅ ꯅꯨꯡꯁꯤ ꯈꯨꯖꯦꯡ ꯄꯥꯂꯣꯏꯅꯅ ꯅꯨꯡꯁꯤ ꯏꯄꯥꯛ ꯂꯥꯟꯃꯤꯟꯅꯁꯤ ꯍꯥꯏꯗꯨꯅ ꯊꯤꯖꯔꯛꯄꯅꯤ꯫" ꯅꯨꯄꯤꯗꯧꯅ ꯃꯈꯨꯠꯀ ꯍꯥꯏꯔꯒ ꯍꯥꯏꯔꯛꯏ꯫ ꯂꯩꯁꯥꯕꯤꯁꯤꯡ ꯑꯗꯨꯁꯨ, "ꯍꯩꯃꯥ, ꯋꯥꯇꯥꯒꯁꯦ ꯌꯥꯝꯅ ꯅꯨꯡꯉꯥꯏꯔꯤ ꯄꯣꯠꯅꯤꯝꯅꯤ꯫ ꯑꯗꯣ ꯏꯕꯨꯡꯍꯣꯏꯅ ꯈꯣꯏꯗꯥꯕ ꯀꯅꯥꯅꯣ ꯍꯥꯏꯕꯤꯔꯣ, ꯅꯆꯜ ꯑꯩꯈꯣꯏ ꯂꯩꯔꯤꯕꯁꯤꯗꯤ꯫" ꯇꯣꯅꯨꯅ, "ꯑꯋꯣꯏꯕ꯭ꯔꯣ? ꯑꯗꯨ ꯑꯣꯏꯔꯕꯗꯤ ꯍꯥꯏꯔꯒꯦꯀꯣ꯫ ꯅꯪꯅꯦ ꯅꯪ, ꯌꯥꯔꯦꯀꯣ꯫ ꯏꯁꯥꯅꯧ ꯏꯕꯦꯝꯃ ꯅꯨꯡꯁꯤꯕꯤ, ꯅꯨꯡꯁꯤ ꯈꯨꯖꯦꯡ ꯄꯥꯂꯣꯏꯅꯗꯨꯅ ꯅꯨꯡꯁꯤ ꯏꯄꯥꯛ ꯂꯥꯟꯃꯤꯟꯅꯔꯁꯦ꯫ ꯄꯥꯈꯪ ꯑꯣꯏꯕ ꯑꯩꯒꯤ ꯁꯥꯃꯨ ꯃꯥꯡ ꯊꯥꯗꯨꯅ ꯀꯂꯛ ꯌꯦꯡꯊꯤ ꯃꯃꯥꯡꯗ ꯂꯣꯟꯅ ꯂꯣꯟꯅ ꯄꯥꯈꯪ ꯑꯩꯒꯤ ꯃꯣꯡꯕ ꯏꯔꯥꯜꯌꯥꯏꯗ ꯍꯟꯋꯥꯏꯔꯁꯤꯅꯦ ꯏꯁꯥꯅꯧ꯫" ꯅꯨꯄꯤꯗꯧꯅ ꯉꯥꯡꯉꯛꯄ ꯋꯥꯅꯤ꯫ ꯂꯩꯁꯥꯕꯤꯁꯤꯡꯗꯨ ꯂꯣꯟꯅ ꯍꯥꯏꯅꯩ, "ꯃꯁꯤ ꯁꯥꯟꯅꯔꯁꯤꯀꯣ꯫ ꯐꯣꯡꯅ ꯑꯃꯨꯛ, ꯏꯁꯥꯕꯤ ꯏꯕꯨꯡꯉꯣ ꯅꯨꯡꯁꯤꯕ, ꯊꯥꯡꯂꯦꯟ ꯏꯃꯥꯟ ꯃꯆꯥ ꯄꯥꯝꯃꯨꯕ, ꯅꯅꯥꯎ ꯑꯣꯏꯕꯤ ꯑꯩꯒꯤ ꯅꯨꯡꯁꯤ ꯈꯨꯖꯦꯡ ꯄꯥꯂꯣꯏꯅꯕꯤꯗꯨꯅ ꯅꯨꯡꯁꯤ ꯏꯄꯥꯛ ꯂꯥꯟꯕꯗ ꯅꯨꯡꯁꯤ ꯍꯤꯃꯥꯏ ꯆꯨꯝꯕꯤꯌꯨꯀꯣ ꯄꯥꯝꯃꯨꯕ꯫" ꯃꯌꯥꯝꯗꯨ ꯅꯣꯛꯏ꯫ ꯊꯦꯝꯕꯣꯡꯅ, "ꯀꯔꯤ ꯊꯣꯛꯑꯦ ꯍꯧꯖꯤꯛꯇꯤ? ꯏꯇꯥꯎ ꯏꯕꯨꯡꯉꯣꯒꯤ ꯍꯩꯅꯥ ꯇꯨꯡꯕꯨ ꯏꯟꯕ ꯇꯥꯔꯦꯀꯣ ꯏꯇꯥꯎ?" ꯃꯗꯨꯗꯒꯤ ꯏꯆꯟ ꯏꯕꯦꯝꯃꯅ ꯃꯧ ꯑꯅꯧꯕꯤ ꯑꯣꯏꯗꯨꯅ ꯃꯀꯣꯛꯇ ꯐꯤ ꯑꯃ ꯀꯨꯞꯂꯒ ꯆꯥꯛ ꯊꯣꯡꯕꯗꯣ, ꯑꯗꯨꯗ ꯏꯇꯥꯎ ꯏꯕꯨꯡꯉꯣꯅ ꯐꯂꯞ ꯐꯂꯞ ꯃꯀꯣꯛꯇ ꯐꯤ ꯑꯃ ꯀꯨꯞꯂꯒ ꯍꯥꯏꯔꯛꯄ ꯋꯥꯅꯤ꯫ ꯇꯣꯅꯨ, ꯑꯗꯨꯗꯒꯤꯗꯤ ꯏꯇꯥꯎ ꯏꯕꯨꯡꯉꯣ ꯑꯅꯧꯕꯤꯅ ꯌꯥꯝꯅ ꯀꯦꯅ, "ꯏꯁꯥꯕꯤ ꯏꯕꯨꯡꯉꯣ ꯅꯨꯡꯁꯤꯕ, ꯅꯅꯥꯎꯅ ꯇꯔꯥ ꯂꯨꯀꯣꯏ ꯇꯝꯖꯕ ꯑꯁꯤꯕꯨ ꯍꯥꯕꯤꯕ ꯌꯥꯗ꯭ꯔꯕꯔꯣ? ꯑꯋꯥꯠ ꯑꯄꯥ ꯀꯔꯤ?" ꯊꯦꯝꯕꯨꯡ, ꯑꯗꯨꯗꯒꯤ ꯏꯇꯥꯎ ꯏꯕꯨꯡꯉꯣꯅ ꯀꯔꯤ ꯍꯥꯏꯅ ꯈꯨꯝꯒꯗꯧꯔꯤꯕ? ꯇꯣꯅꯨꯅ, "ꯃꯗꯨꯗꯒꯤ ꯑꯩꯅꯅꯦ, ꯃꯤꯠꯆꯤꯅ ꯇꯦꯡꯒꯥ ꯊꯣꯡꯗꯨꯅ ꯃꯤꯠꯆꯤꯅ ꯐꯠ ꯐꯠ ꯅꯣꯛꯐꯦꯠ ꯇꯧꯔꯒꯅꯦ, 'ꯏꯁꯥꯅꯧ ꯏꯕꯦꯝꯃ ꯅꯨꯡꯁꯤꯕꯤ, ꯉꯁꯤꯒꯤ ꯃꯊꯦꯜ ꯑꯁꯤꯗꯤ ꯑꯣꯟꯊꯣꯛꯅ ꯌꯥꯏꯐꯔꯦ꯫ ꯏꯁꯥꯅꯧ ꯑꯣꯏꯕꯤ ꯅꯍꯥꯛꯅ ꯊꯣꯡꯕ ꯃꯊꯦꯜꯗꯤ ꯂꯥꯏꯖ ꯏꯁꯤꯡ ꯑꯣꯏꯔꯕꯁꯨ ꯈꯣꯏꯍꯤꯃꯨꯛ ꯊꯨꯝꯃꯤꯗꯣ ꯏꯁꯥꯅꯧ.'" ꯃꯌꯥꯝꯗꯨ ꯍꯔꯥꯎ ꯍꯔꯥꯎ ꯅꯣꯛꯏ꯫ ꯂꯩꯁꯥꯕꯤ ꯑꯗꯨꯅ ꯑꯃꯨꯛ ꯍꯥꯏꯔꯛꯏ, "ꯑꯗꯨꯗꯤ ꯉꯁꯤ ꯀꯣꯔꯧꯅꯣꯡꯗꯒꯤ ꯏꯁꯥꯕꯤ ꯏꯕꯨꯡꯉꯣ ꯅꯨꯡꯁꯤꯕ, ꯊꯪꯂꯦꯟ ꯏꯃꯥꯟ ꯃꯆꯥ ꯄꯥꯝꯃꯨꯕ ꯍꯥꯏꯅ ꯀꯧꯖꯔꯒꯦꯅꯦ ꯂꯣꯌꯨꯝꯕ꯫" ꯑꯁꯤ ꯃꯉꯥꯏꯗꯅ ꯃꯌꯥꯝꯗꯨ ꯋꯥ ꯋꯥ ꯅꯣꯛꯏ꯫ ꯇꯣꯅꯨ ꯍꯔꯥꯎꯗꯨꯅ ꯍꯤꯅꯨꯡꯗꯨꯗ ꯆꯣꯡꯗꯨꯅ ꯖꯒꯣꯏ ꯁꯥꯏ꯫ "ꯅꯨꯡꯉꯥꯏꯖꯔꯦꯗ ꯏꯁꯥꯅꯧ, ꯅꯣꯡꯗꯣꯜ ꯊꯛꯇ ꯊꯣꯛꯄ ꯊꯥꯖꯕꯨ ꯏꯈꯨꯠꯃꯛꯅ ꯂꯥꯝꯕ ꯐꯪꯕꯒꯨꯝ ꯍꯔꯥꯎꯖꯔꯦ, ꯅꯨꯡꯉꯥꯏꯖꯔꯦꯍꯦ꯫" ꯂꯩꯁꯥꯕꯤꯁꯤꯡ ꯑꯗꯨ ꯂꯣꯟꯅ ꯋꯥꯔꯤ ꯁꯥꯟꯅꯔꯛꯏ꯫ "ꯑꯗꯨꯗꯤ ꯏꯕꯨꯡ, ꯄꯥꯎꯈꯣꯡ ꯆꯟꯅꯁꯤꯔꯥ?" ꯇꯣꯅꯨꯅ, "ꯑꯦ, ꯆꯟꯅꯁꯤ, ꯆꯟꯅꯁꯤ꯫ ꯏꯆꯜꯈꯣꯏ ꯍꯥꯟꯅ ꯆꯟꯕꯤꯔꯛꯎꯗꯣ꯫" ꯂꯨꯋꯥꯡ ꯂꯩꯃꯅ, "ꯂꯩꯔꯥꯡ ꯂꯩꯍꯤꯇꯕꯨ ꯍꯥꯏꯔꯒ ꯄꯥꯈꯪꯒꯤ ꯀꯥꯡꯖꯩ ꯀꯥꯡꯍꯨ ꯃꯥꯟꯕ ꯂꯩ, ꯂꯩꯔꯥꯡꯒꯤ ꯂꯩꯅꯥꯇꯕꯨ ꯍꯥꯏꯔꯒ ꯀꯥꯎꯔꯦꯜ ꯁꯟꯒꯤ ꯃꯔꯩ ꯃꯥꯟꯕ ꯂꯩ, ꯂꯩꯔꯥꯡꯒꯤ ꯃꯅꯥ ꯄꯣꯝꯂꯤꯉꯩꯗꯅ ꯅꯋꯥ ꯈꯨꯠꯁꯥ ꯃꯥꯟꯕꯤ ꯂꯩ, ꯂꯩꯔꯥꯡ ꯃꯥꯅ ꯁꯥꯠꯂꯛꯄ ꯃꯉꯥꯡ ꯂꯨꯋꯥꯡ ꯑꯅꯤꯅ ꯂꯩꯇꯦꯡꯕꯤ, ꯅꯨꯖꯥ ꯑꯣꯏꯕꯤꯁꯤꯡꯒꯤ ꯁꯥꯏꯅꯣꯂꯛꯇ ꯅꯥꯞꯄꯒꯤ ꯂꯩꯇꯦꯡ ꯑꯣꯏꯕꯗ ꯄꯥꯈꯪ ꯊꯃꯣꯏ ꯍꯨꯅꯔꯩ ꯁꯤꯡꯉꯦꯜ ꯀꯔꯤ ꯂꯩꯔꯥꯡꯅꯣꯗꯣ?" ꯊꯦꯝꯕꯨꯡꯅ, "ꯑꯁ, ꯏꯆꯟ ꯏꯕꯦꯝꯃ ꯂꯨꯋꯥꯡ ꯂꯩꯃꯒꯤ ꯄꯥꯎꯈꯣꯡꯁꯤꯗꯤ ꯊꯃꯣꯏꯒ ꯁꯦꯒꯥ ꯀꯥꯏꯍꯦ꯫ ꯑꯗꯨꯕꯨ ꯎꯄꯥꯏ ꯂꯩꯇꯦ, ꯐꯣꯡꯕꯤꯔꯣ꯫ ꯃꯈꯨꯠꯑꯣ ꯃꯉꯛꯑꯣ" ꯍꯥꯏꯗꯨꯅ ꯍꯥꯏꯔꯛꯄꯅꯤ꯫ ꯂꯨꯋꯥꯡ ꯂꯩꯃꯅ, "ꯐꯔꯦ, ꯐꯔꯦ, ꯏꯕꯨꯡꯈꯣꯏꯅ ꯈꯪꯗ꯭ꯔꯕꯅꯤꯅ ꯅꯆꯜ ꯐꯣꯡꯖꯔꯒꯦꯀꯣ꯫ ꯍꯣ, ꯇꯈꯦꯜ ꯂꯩꯅꯤ, ꯇꯈꯦꯜ ꯂꯩ꯫" ꯊꯦꯝꯕꯨꯡꯅ ꯑꯃꯨꯛ ꯍꯥꯏꯔꯛꯏ, ꯑꯗꯨꯗꯤ ꯑꯩꯈꯣꯏ ꯑꯃꯨꯛ ꯆꯟꯖꯔꯒꯦꯀꯣ꯫" ꯃꯊꯟꯇ ꯁꯣꯟꯖꯩ꯫ "ꯃꯥꯅ ꯂꯩꯗ ꯆꯜꯂꯕꯅꯤꯅ ꯑꯩꯁꯨ ꯂꯩꯗ ꯆꯟꯒꯦ꯫" ꯂꯩꯔꯥꯡ ꯃꯥꯇꯕꯨ ꯍꯥꯏꯔꯒ ꯀꯣꯡꯌꯥꯏ ꯂꯩꯁꯨ ꯃꯥꯟꯕꯤ ꯂꯩ, ꯂꯩꯔꯥꯡ ꯂꯩꯇꯕꯨ ꯍꯥꯏꯔꯒ ꯁꯦꯜꯂꯧ ꯌꯦꯟꯁꯥꯡ ꯀꯦꯡꯉꯣꯏ ꯃꯥꯟꯕꯤ ꯂꯩ꯫ ꯂꯩꯔꯥꯡꯅ ꯃꯅꯥ ꯁꯥꯠꯂꯛꯄ ꯃꯁꯥ ꯃꯁꯥꯁꯤꯡꯗ ꯁꯉꯥꯏꯒꯤ ꯆꯤꯔꯣꯡ ꯆꯤꯐꯥꯡ ꯃꯥꯟꯕꯤ ꯂꯩ꯫ ꯂꯩꯔꯥꯡꯅ ꯃꯄꯨꯡ ꯐꯥꯅ ꯂꯩꯁꯥ ꯇꯝꯕꯗ ꯊꯋꯥꯟꯃꯤꯆꯥꯛ ꯊꯣꯛꯄꯤ ꯂꯩ꯫ ꯂꯩꯔꯥꯡ ꯃꯥꯕꯨ ꯅꯥꯆꯣꯝ ꯁꯦꯝꯂꯒ ꯁꯥꯕꯤ ꯃꯥꯟ ꯖꯀꯥꯗ ꯅꯨꯡꯁꯤ ꯈꯨꯗꯣꯜ ꯇꯝꯅ ꯂꯩ꯫ ꯂꯩꯔꯥꯡ ꯃꯥꯕꯨ ꯄꯥꯈꯪꯒꯤ ꯃꯣꯂꯥꯡꯈꯥꯗ ꯊꯥꯕꯨꯡ ꯇꯔꯨꯛ ꯊꯝꯕꯗ ꯂꯩꯔꯥꯡꯒꯤ ꯂꯩꯆꯨ ꯑꯣꯟꯗꯕ ꯂꯩ꯫ ꯁꯤꯡꯉꯦꯜ, ꯀꯔꯤ ꯂꯩꯔꯥꯡꯅꯣꯗꯣ? ꯂꯨꯋꯥꯡ ꯂꯩꯃꯅ, "ꯏꯕꯨꯡ ꯅꯆꯜ ꯑꯩꯈꯣꯏ ꯈꯪꯖꯗ꯭ꯔꯦ, ꯀꯔꯤ ꯂꯩꯔꯥꯡꯅꯣ?" ꯊꯦꯝꯕꯨꯡꯅ, "ꯍꯣ ꯏꯕꯦꯝꯃ, ꯄꯦꯇ꯭ꯔꯨꯛ ꯂꯩꯅꯤꯅꯦ, ꯄꯦꯇ꯭ꯔꯨꯛ ꯂꯩ꯫" ꯃꯌꯥꯝꯗꯨ ꯅꯣꯛꯏ꯫ ꯂꯩꯁꯥꯕꯤ ꯑꯃꯅ ꯑꯃꯨꯛ, "ꯇꯥꯗ ꯇꯣꯅꯨꯁꯨ ꯆꯟꯕꯤꯔꯣꯗꯅ꯫" ꯇꯣꯅꯨꯅ, "ꯍꯣ ꯏꯕꯦꯝꯃ, ꯑꯩꯕꯨ ꯄꯣꯛꯄ ꯄꯟꯊꯧꯅꯅꯦ ꯆꯥꯎꯔꯕ ꯌꯨꯝ ꯑꯃ ꯁꯥꯕꯤ, ꯃꯗꯨꯒꯅꯦ ꯆꯥꯎꯕ ꯆꯞ ꯃꯥꯟꯅꯕ ꯌꯨꯝ ꯑꯃ ꯁꯥꯗ꯭ꯔꯤ ꯐꯥꯎꯕ ꯁꯪꯒꯥꯕ ꯌꯥꯗꯕ ꯀꯔꯤꯅꯣ?" ꯂꯩꯁꯥꯕꯤ ꯑꯃꯅ ꯑꯃꯨꯛ, "ꯍꯩꯃꯥ, ꯇꯥꯗ ꯇꯣꯅꯨꯒꯤ ꯄꯥꯎꯈꯨꯝꯁꯤꯗꯤ ꯌꯥꯝꯅ ꯐꯖꯩꯀꯣ꯫ ꯑꯩꯈꯣꯏꯗꯤ ꯃꯃꯧ ꯑꯃ ꯂꯥꯛꯇ꯭ꯔꯤ ꯐꯥꯎꯕ ꯁꯪꯒꯥꯕ ꯌꯥꯗꯦ ꯀꯥꯏꯅ ꯍꯥꯏꯔꯛꯀꯗꯧꯕ ꯃꯥꯜꯂꯦ꯫ ꯑꯩꯈꯣꯏ ꯈꯪꯖꯗ꯭ꯔꯦ, ꯐꯣꯡꯕꯤꯔꯣ꯫" ꯇꯣꯅꯨ ꯃꯈꯨꯠꯀ ꯅꯣꯏꯔ ꯅꯣꯏꯔꯗꯨꯅ, "ꯑꯣ ꯏꯕꯦꯝꯃ, ꯌꯦꯟꯄꯥꯛꯅꯤ, ꯌꯦꯟꯄꯥꯛ꯫"